Hello friends, welcome to my channel AK ꯇꯦꯛꯖꯦꯠꯅ ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ ꯐꯦꯁꯕꯨꯛꯀꯤ ꯃꯔꯨꯑꯣꯏꯕ ꯁꯦꯠꯇꯤꯡ ꯃꯉꯥꯒꯤ ꯃꯇꯥꯡꯗꯅꯤ꯫ ꯚꯤꯗꯤꯑꯣ ꯑꯁꯤ ꯂꯣꯏꯐꯥꯎꯗꯪ ꯌꯦꯡꯕꯤꯌꯨ꯫ ꯀꯔꯝ ꯀꯔꯝꯕ ꯁꯦꯠꯇꯤꯡ, ꯑꯩꯈꯣꯏꯅ ꯐꯦꯁꯕꯨꯛꯇꯤ ꯂꯣꯏ ꯄꯥꯏ, ꯑꯗꯨꯒ ꯍꯥꯏꯔꯤꯕ ꯁꯦꯠꯇꯤꯡꯁꯤꯡꯁꯤꯗꯤ ꯑꯌꯥꯝꯕ ꯈꯪꯂꯝꯂꯣꯏ ꯍꯥꯏꯅ ꯈꯜꯂꯤ꯫ ꯑꯗꯣ ꯀꯔꯤ ꯀꯔꯝꯕ ꯁꯦꯠꯇꯤꯡꯅꯣ ꯍꯥꯏꯕꯗꯨ ꯃꯌꯥꯝ ꯄꯨꯟꯅ ꯌꯦꯡꯃꯤꯟꯅꯁꯤ꯫ ꯐꯥꯔꯁ, ꯑꯍꯥꯟꯕꯗ ꯑꯩꯈꯣꯏꯅ ꯄꯥꯏꯔꯤꯕ ꯐꯦꯁꯕꯨꯛꯇꯣ ꯑꯣꯄꯟ ꯇꯧꯕꯤꯔꯅꯤ꯫ ꯐꯦꯁꯕꯨꯛ ꯑꯣꯄꯟ ꯇꯧꯕꯤꯔ ꯃꯇꯨꯡꯗ ꯑꯩꯈꯣꯏꯒꯤ ꯊ꯭ꯔꯤ ꯂꯥꯏꯟꯁꯤꯗ ꯅꯝꯕꯤꯔꯣ꯫ ꯊ꯭ꯔꯤ ꯂꯥꯏꯟ ꯅꯝꯕꯤꯔ ꯃꯇꯨꯡꯗ ꯁꯦꯠꯇꯤꯡ ꯑꯦꯟ ꯄ꯭ꯔꯥꯏꯚꯦꯁꯤꯗ ꯆꯪꯕꯤꯔꯅꯤ꯫ ꯁꯦꯠꯇꯤꯡ ꯑꯦꯟ ꯄ꯭ꯔꯥꯏꯚꯦꯁꯤ ꯆꯪꯕꯤꯔ ꯃꯇꯨꯡꯗ ꯁꯦꯠꯇꯤꯡꯗ ꯆꯪꯕꯤꯔꯣ꯫ ꯁꯦꯠꯇꯤꯡ ꯆꯪꯕꯤꯔ ꯃꯇꯨꯡꯗ ꯐꯥꯔꯁ, ꯑꯍꯥꯟꯕꯗ ꯂꯩꯔꯦ ꯁꯦꯀꯨꯔꯤꯇꯤ ꯑꯦꯟ ꯂꯣꯒꯤꯡ ꯍꯥꯏꯅ ꯂꯩꯔꯦ꯫ ꯁꯦꯀꯨꯔꯤꯇꯤ ꯑꯦꯟ ꯂꯣꯒꯤꯡꯁꯤꯅ ꯀꯔꯤꯅꯣ ꯍꯥꯏ ꯀꯥꯟꯗ, ꯑꯩꯈꯣꯏꯒꯤ ꯑꯗꯣꯝꯅ ꯄꯥꯏꯔꯤꯕ ꯐꯦꯁꯕꯨꯛ ꯑꯦꯀꯥꯎꯟꯗꯣ ꯑꯇꯣꯞꯄ ꯃꯤꯑꯣꯏ ꯑꯇꯣꯞꯄꯅꯗꯤ ꯁꯤꯖꯤꯟꯅꯔꯤꯕ꯭ꯔꯥ ꯍꯥꯏꯕꯗꯨ ꯁꯤꯗ ꯂꯣꯏꯅ ꯊꯣꯛꯂꯛꯀꯅꯤ꯫ ꯁꯤꯗ ꯂꯩꯔꯦ, ꯁꯤ ꯑꯣꯜ ꯍꯥꯏꯅ ꯑꯃ ꯂꯩꯔꯤꯁꯦ ꯎꯕꯤꯔꯝꯒꯅꯤ꯫ ꯁꯤꯗ ꯀ꯭ꯂꯤꯛ ꯇꯧꯕꯤꯌꯨ꯫ ꯁꯤꯗ ꯀ꯭ꯂꯤꯛ ꯇꯧꯔ ꯃꯇꯨꯡꯗ ꯑꯗꯣꯝꯅ ꯄꯥꯏꯔꯤꯕ ꯃꯣꯕꯥꯏꯜꯗꯨ ꯅꯠꯇꯕ ꯑꯇꯣꯞꯄ ꯃꯣꯕꯥꯏꯜꯒꯤ ꯗꯤꯚꯥꯏꯁ ꯑꯃ ꯁꯤꯗ ꯆꯣꯡꯊꯣꯔꯛꯄ ꯇꯥꯔꯒꯗꯤ ꯑꯗꯣꯝꯒꯤ ꯐꯦꯁꯕꯨꯛ ꯑꯦꯀꯥꯎꯟꯗꯣ ꯑꯇꯣꯞꯄ ꯃꯤꯑꯣꯏ ꯑꯃꯅ ꯌꯨꯁ ꯇꯧꯔꯦ ꯍꯥꯏꯅ ꯇꯥꯛꯄꯅꯤ꯫ ꯀꯔꯤꯒꯨꯝꯕ ꯑꯇꯣꯞꯄ ꯃꯣꯕꯥꯏꯜ ꯗꯤꯚꯥꯏꯁꯁꯤꯗ ꯆꯣꯡꯊꯣꯔꯛꯄ ꯇꯥꯔꯒꯗꯤ ꯑꯁꯤꯒꯤ ꯊ꯭ꯔꯤ ꯂꯥꯏꯟꯁꯤꯗ ꯅꯝꯕꯤꯔꯅꯤ꯫ ꯊ꯭ꯔꯤ ꯂꯥꯏꯟꯁꯤ ꯅꯝꯕꯤꯔ ꯃꯇꯨꯡꯗ ꯁꯤꯒꯤ ꯂꯣꯒ ꯑꯥꯎꯠ ꯍꯥꯏꯅ ꯁꯤꯗ ꯑꯃ ꯂꯩꯔꯦ, ꯁꯤ ꯂꯣꯒ ꯑꯥꯎꯠꯁꯤꯗ ꯅꯝꯕꯤꯌꯨ꯫ ꯑꯗꯨꯒꯤ ꯃꯇꯨꯡꯗ ꯑꯅꯤꯁꯨꯕꯒꯤ ꯁꯦꯠꯇꯤꯡꯁꯤꯅ ꯀꯩꯅꯣ ꯍꯥꯏꯀꯥꯟꯗ, ꯑꯩꯈꯣꯏꯒꯤ ꯑꯗꯣꯝꯅ ꯄꯥꯏꯔꯤꯕ ꯐꯦꯁꯕꯨꯛꯇꯣ ꯐꯦꯁꯕꯨꯛꯀꯤ ꯋꯦꯕꯁꯥꯏꯠꯇ ꯃꯇꯝ ꯄꯨꯝꯅꯃꯛꯇ ꯑꯗꯣꯝꯒꯤ ꯂꯣꯀꯦꯁꯟꯗꯣ ꯑꯦꯛꯁꯦꯁ ꯇꯧꯔꯒ ꯂꯩ꯫ ꯍꯥꯏꯔꯤꯕ ꯑꯗꯣꯝꯒꯤ ꯐꯦꯁꯕꯨꯛꯅ ꯑꯗꯣꯝꯒꯤ ꯂꯣꯀꯦꯁꯟ ꯑꯦꯛꯁꯦꯁ ꯇꯧꯔ ꯂꯩꯔꯤ ꯄꯣꯠꯇꯣ ꯀꯝꯗꯧꯅ ꯑꯦꯛꯁꯦꯁ ꯇꯧꯍꯜꯂꯣꯏ, ꯀꯝꯗꯧꯅ ꯂꯣꯀꯦꯁꯟꯗꯣ ꯈꯪꯍꯜꯂꯣꯏꯒꯦ ꯍꯥꯏ ꯇꯥꯔꯒꯗꯤ, ꯀꯝꯗꯧꯅ ꯇꯧꯒꯗꯕꯅꯣ ꯍꯥꯏꯕ ꯀꯥꯟꯗ, ꯁꯤꯒꯤꯗꯤ ꯃꯈꯥꯗ ꯂꯩꯔꯦ ꯂꯣꯀꯦꯁꯟ ꯍꯥꯏꯅ꯫ ꯁꯤꯒꯤ ꯂꯣꯀꯦꯁꯟꯁꯤ ꯅꯣꯏꯅ ꯑꯗꯨꯝ ꯄꯥꯝꯃꯒꯅ ꯑꯗꯨꯝ ꯑꯣꯟ ꯇꯧꯔꯒ ꯊꯝꯕꯤꯌꯨ, ꯅꯠꯇ꯭ꯔꯒꯅ ꯑꯗꯨꯝ ꯑꯣꯐ ꯇꯧꯔꯒ ꯊꯝꯒꯦꯁꯨ ꯑꯗꯣꯝꯒꯤ ꯑꯄꯥꯝꯕꯅꯤ꯫ ꯑꯩꯒꯤꯗꯤ ꯍꯥꯏꯐꯝ ꯊꯣꯛꯄ ꯃꯌꯥꯝꯗ ꯑꯗꯨꯝ ꯍꯥꯏꯖꯕꯅꯤ꯫ ꯁꯤꯒꯤꯗ ꯂꯩꯔꯦ ꯕꯦꯛꯒ꯭ꯔꯥꯎꯟ ꯂꯣꯀꯦꯁꯟ ꯍꯥꯏꯅ꯫ ꯁꯤꯒꯤ ꯕꯦꯛꯒ꯭ꯔꯥꯎꯟ ꯂꯣꯀꯦꯁꯟ ꯂꯩꯔꯦ, ꯁꯤꯗ ꯀ꯭ꯂꯤꯛ ꯇꯧꯕꯤꯔꯒ ꯁꯤ ꯑꯣꯟ ꯇꯧꯕꯤꯔꯅꯤ꯫ ꯁꯤ ꯇꯧꯕꯁꯤꯅ ꯀꯩ ꯀꯥꯟꯅꯒꯦ ꯍꯥꯏ ꯀꯥꯟꯗ ꯑꯗꯣꯝꯒꯤ ꯂꯣꯀꯦꯁꯟꯁꯨ ꯈꯪꯉꯔꯣꯏ, ꯑꯗꯨꯒ ꯑꯩꯈꯣꯏꯒꯤ ꯃꯣꯕꯥꯏꯜ ꯕꯦꯇ꯭ꯔꯤ ꯌꯥꯝꯅ ꯀꯟꯖꯨꯝ ꯊꯨꯅ ꯑꯣꯏꯕ ꯑꯗꯨꯝꯕꯗꯨꯁꯨ ꯂꯣꯀꯦꯁꯟ ꯁꯤꯖꯤꯟꯅꯕꯁꯦ ꯌꯥꯝꯅ ꯑꯩꯈꯣꯏꯒꯤ GPSꯀꯨꯝꯕ ꯁꯤꯒꯨꯝꯕ ꯕꯦꯛꯒ꯭ꯔꯥꯎꯟꯗ ꯂꯣꯀꯦꯁꯟ ꯁꯤꯖꯤꯟꯅꯔꯒ ꯂꯩꯕꯁꯦ ꯕꯦꯇ꯭ꯔꯤꯁꯨ ꯌꯥꯝ ꯀꯟꯖꯨꯝ ꯑꯣꯏ꯫ ꯑꯗꯨꯒ ꯑꯩꯈꯣꯏꯒꯤ ꯑꯍꯨꯝꯁꯨꯕꯒꯤ ꯁꯦꯠꯇꯤꯡꯁꯦ ꯑꯃꯨꯛꯀ ꯌꯦꯡꯃꯤꯟꯅꯁꯤ꯫ ꯑꯍꯨꯝꯁꯨꯕꯒꯤ ꯁꯦꯠꯇꯤꯡꯁꯤꯅ ꯃꯈꯥꯗ ꯁꯨꯝ ꯆꯤꯡꯈꯠꯄꯤꯔꯣ꯫ ꯆꯤꯡꯈꯠꯄꯤꯔꯅꯤ꯫ ꯁꯤꯗ ꯂꯩꯔꯦ, ꯃꯦꯗꯤꯌꯥ ꯑꯦꯟ ꯀꯟꯇꯦꯛ ꯍꯥꯏꯅ ꯁꯤꯗ ꯂꯩꯔꯤꯁꯦ, ꯁꯤꯗ ꯅꯝꯕꯤꯔꯅꯤ꯫ ꯃꯦꯗꯤꯌꯥ ꯑꯦꯟ ꯀꯟꯇꯦꯛ ꯁꯤꯗ ꯀꯔꯤꯒꯨꯝꯕ ꯑꯗꯣꯝꯅꯁꯨ ꯊꯦꯡꯅꯕꯤꯔꯝꯕ ꯌꯥꯏ꯫ ꯑꯩꯈꯣꯏꯅ ꯃꯣꯕꯥꯏꯜ ꯀꯩꯗꯧꯔꯦ, ꯀꯦꯃꯦꯔꯥ ꯅꯠꯇ꯭ꯔꯒ ꯑꯩꯈꯣꯏꯒꯤ ꯐꯣꯇꯣ ꯅꯠꯇ꯭ꯔꯒ ꯚꯤꯗꯤꯑꯣꯒꯨꯝꯕ ꯑꯩꯈꯣꯏꯅ ꯁꯨꯠ ꯇꯧꯕ ꯂꯣꯏꯔꯀꯥꯟꯗ ꯑꯩꯈꯣꯏꯒꯤ ꯑꯞꯂꯣꯗ ꯇꯧꯕ ꯀꯥꯟꯗ ꯑꯩꯈꯣꯏꯒꯤ ꯚꯤꯗꯤꯑꯣꯗꯨ ꯁꯦꯡꯗꯕ ꯅꯠꯇ꯭ꯔꯒ ꯐꯣꯇꯣꯗꯨ ꯁꯦꯡꯗꯕꯗꯣ ꯑꯩꯈꯣꯏꯒꯤ ꯁꯤꯗꯒꯤ, ꯁꯤꯒꯤ ꯑꯣꯞꯁꯟꯁꯤꯗꯒꯤꯅꯤ꯫ ꯑꯗꯨꯅ ꯑꯩꯈꯣꯏꯅ ꯊꯥꯒꯠꯂꯤꯕ ꯐꯣꯇꯣ ꯑꯣꯏꯒꯦꯔꯥ, ꯚꯤꯗꯤꯑꯣ ꯑꯣꯏꯒꯦꯔꯥ, ꯑꯗꯨ ꯐꯨꯜ HDꯗ ꯀꯝꯗꯧꯅ ꯑꯣꯏꯍꯟꯒꯗꯕꯅꯣ ꯍꯥꯏꯕꯗꯨ ꯁꯤꯗ ꯂꯩꯔꯦ꯫ ꯁꯤꯒꯤ ꯄꯣꯠꯁꯤ ꯑꯣꯐ ꯂꯩꯕ ꯇꯥꯔꯒꯗꯤ ꯑꯗꯣꯝꯅ ꯊꯥꯒꯠꯂꯤꯕ ꯁꯦꯠꯇꯤꯡꯁꯤꯡꯗꯣ ꯑꯃꯐꯥꯎꯕ ꯀꯩꯗꯧꯔꯣꯏ, ꯐꯣꯇꯣ ꯑꯣꯏꯒꯦꯔꯥ, ꯚꯤꯗꯤꯑꯣ ꯑꯣꯏꯒꯦꯔꯥ, ꯑꯗꯨ ꯑꯃꯐꯥꯎ ꯁꯦꯡꯉꯣꯏ꯫ ꯑꯗꯨ ꯁꯤꯗꯒꯤ ꯑꯣꯟ ꯇꯧꯈ꯭ꯔꯤꯕ ꯇꯥꯔꯒꯗꯤ ꯑꯗꯣꯝꯅ ꯊꯥꯒꯠꯄ ꯐꯣꯇꯣ ꯑꯣꯏꯒꯦꯔꯥ, ꯚꯤꯗꯤꯑꯣ ꯑꯣꯏꯒꯦꯔꯥ, ꯂꯣꯏꯅꯃꯛ ꯁꯦꯡꯒꯅꯤ꯫ ꯁꯤꯗ ꯑꯞꯂꯣꯗ ꯐꯣꯇꯣ ꯍꯥꯏꯅ ꯂꯩꯔꯦ, ꯁꯤꯒꯤ ꯄꯣꯠꯁꯤ ꯑꯣꯟ ꯇꯧꯕꯤꯔꯣ꯫ ꯑꯗꯨꯒꯤ ꯃꯇꯨꯡꯗ ꯑꯞꯂꯣꯗ ꯑꯃꯨꯛꯀ ꯚꯤꯗꯤꯑꯣꯁ ꯏꯟ HD ꯍꯥꯏꯅ ꯂꯩꯔꯦ, ꯁꯤꯁꯨ ꯑꯣꯟ ꯇꯧꯕꯤꯔꯣ꯫ ꯁꯤ ꯇꯧꯈ꯭ꯔ ꯃꯇꯨꯡꯗꯒꯤꯗꯤ ꯑꯦꯅꯤ ꯑꯗꯣꯝꯅ ꯊꯥꯒꯠꯄ ꯃꯇꯝꯗ ꯐꯣꯇꯣ ꯑꯣꯏꯒꯦꯔꯥ, ꯚꯤꯗꯤꯑꯣ ꯑꯣꯏꯒꯦꯔꯥ, ꯂꯣꯏꯅ ꯀ꯭ꯋꯥꯂꯤꯇꯤ ꯂꯩꯒꯅꯤ꯫ ꯑꯗꯨꯒ ꯃꯔꯤꯁꯨꯕꯒꯤ ꯁꯦꯠꯇꯤꯡꯁꯤꯅ ꯅꯣꯇꯤꯐꯤꯀꯦꯁꯟꯒꯤ ꯁꯦꯠꯇꯤꯡ, ꯅꯣꯇꯤꯐꯤꯀꯦꯁꯟꯒꯤ ꯃꯇꯥꯡꯗꯅꯤ꯫ ꯅꯣꯇꯤꯐꯤꯀꯦꯁꯟꯁꯤ ꯑꯩꯈꯣꯏꯒꯤ ꯌꯥꯝꯅ ꯀꯥꯟꯅꯗꯕꯗ ꯑꯩꯈꯣꯏꯒꯤ ꯐꯦꯁꯕꯨꯛꯀꯤ ꯅꯣꯇꯤꯐꯤꯀꯦꯁꯟ ꯌꯥꯝꯅ ꯂꯥꯛꯄ ꯈꯣꯠꯄ ꯌꯥꯎꯋꯤ꯫ ꯏꯟꯚꯥꯏꯠ ꯇꯧꯔꯁꯨ, ꯑꯗꯒꯤ ꯐ꯭ꯔꯦꯟ ꯔꯤꯀ꯭ꯋꯦꯁ ꯊꯥꯔꯛꯑꯁꯨ ꯑꯗꯨꯝꯕꯒꯤꯁꯨ ꯃꯌꯥꯝ ꯂꯥꯛꯄ ꯌꯥꯎꯋꯤ꯫ ꯑꯗꯨꯁꯤꯡꯗꯣ ꯀꯝꯗꯧꯅ ꯑꯣꯟ ꯑꯣꯐ ꯇꯧꯒꯅꯤ ꯍꯥꯏꯕꯒꯤ ꯃꯇꯥꯡꯗꯅꯤ꯫ ꯑꯗꯣ ꯑꯌꯥꯝꯕ ꯁꯤꯗꯒꯤ ꯅꯣꯏꯅ ꯑꯄꯥꯝꯕ ꯑꯃ ꯍꯦꯛꯇ ꯁꯤꯒꯤ ꯑꯣꯞꯁꯟꯁꯤꯗꯒꯤ ꯈꯜꯂꯒ ꯅꯣꯏꯅ ꯆꯥꯅꯕ ꯑꯄꯥꯝꯕ ꯑꯗꯨ ꯁꯤꯗꯒꯤ ꯈꯜꯂꯒ ꯑꯗꯨꯝ ꯑꯣꯟ ꯑꯣꯐ ꯇꯧꯒꯦ ꯍꯥꯏꯕꯗꯣ ꯑꯗꯨꯝ ꯁꯤꯗꯒꯤ ꯌꯥꯏ꯫ ꯑꯩꯒꯤꯗꯤ ꯁꯤꯒꯤ ꯕꯥꯔꯗꯦꯒꯤ ꯁꯤ ꯑꯣꯏꯅ, ꯅꯣꯇꯤꯐꯤꯀꯦꯁꯟꯁꯤ ꯑꯣꯏꯅ ꯑꯣꯐ ꯇꯧꯖꯔꯒꯦ꯫ Turn off. ꯁꯤ ꯑꯣꯐ ꯇꯧꯈꯤꯕ ꯃꯇꯨꯡꯗꯒꯤꯗꯤ ꯀꯔꯤꯒꯨꯝꯕ ꯕꯥꯔꯗꯦꯒꯤ ꯅꯣꯇꯤꯐꯤꯀꯦꯁꯟ ꯂꯥꯛꯄ ꯍꯦꯛ ꯂꯥꯛꯄꯒꯨꯝꯕ ꯑꯗꯨꯝꯕ ꯇꯧꯕꯗꯣ ꯑꯩꯉꯣꯟꯗꯗꯤ ꯑꯃꯐꯥꯎ ꯂꯥꯛꯑꯔꯣꯏ꯫ ꯁꯤꯗꯒꯤ ꯑꯣꯐ ꯇꯧꯈ꯭ꯔꯕꯅꯤꯅ꯫ ꯑꯗꯨꯒ ꯃꯉꯥꯁꯨꯕꯒꯤ ꯁꯦꯠꯇꯤꯡꯁꯤ, ꯁꯤꯁꯤꯅ ꯃꯉꯥꯁꯨꯕꯒꯤ ꯁꯦꯠꯇꯤꯡꯁꯤꯅ ꯀꯩꯅꯣ ꯍꯥꯏꯕ ꯀꯥꯟꯗ, ꯑꯩꯈꯣꯏꯒꯤ ꯃꯉꯥꯁꯨꯕꯒꯤ ꯁꯦꯠꯇꯤꯡꯁꯤꯅ ꯑꯗꯣꯝꯅ ꯃꯣꯕꯥꯏꯜ ꯐꯦꯁꯕꯨꯛ ꯄꯥꯏꯔꯛꯄ ꯍꯧꯔꯛꯄꯗꯒꯤ ꯍꯧꯖꯤꯛ ꯐꯥꯎꯕ ꯂꯥꯏꯛ ꯇꯧꯈꯤꯕ ꯐꯣꯇꯣꯁꯤꯡꯗꯣ ꯀꯝꯗꯧꯅ ꯌꯦꯡꯒꯅꯤ ꯍꯥꯏꯕꯗꯨ ꯁꯤꯗ ꯌꯦꯡꯕ ꯌꯥꯏ꯫ ꯁꯤꯗ ꯂꯥꯏꯛ ꯃꯥꯏ ꯄꯣꯁ ꯍꯥꯏꯅ ꯅꯝꯕꯤꯒꯅꯤ꯫ ꯂꯥꯏꯛ ꯃꯥꯏ ꯄꯣꯁ ꯍꯥꯏꯅ ꯊꯣꯛꯂꯛꯑꯦ꯫ ꯁꯤ ꯂꯥꯏꯛ ꯃꯥꯏ ꯄꯣꯁꯁꯤ ꯅꯝꯕꯤꯔ ꯃꯇꯨꯡꯗ ꯁꯤꯒꯤ ꯈꯤꯇꯪ ꯆꯤꯡꯈꯠꯄꯤꯔꯛꯀꯅꯤ꯫ ꯁꯤ ꯐꯣꯇꯣ ꯍꯥꯏꯅ ꯑꯃ ꯂꯩꯔꯦ, ꯐꯣꯇꯣꯁꯤꯗ ꯅꯝꯕꯤꯔꯅꯤ꯫ ꯐꯣꯇꯣꯁꯤꯗ ꯁꯤꯗ ꯂꯣꯏ ꯂꯩꯔꯦ꯫ ꯑꯗꯣꯝꯅ ꯃꯣꯕꯥꯏꯜ ꯐꯦꯁꯕꯨꯛ ꯄꯥꯏꯕ ꯍꯧꯔꯛꯄꯗꯒꯤ ꯍꯧꯖꯤꯛ ꯐꯥꯎꯗ ꯑꯗꯣꯝꯅ ꯇꯧꯈꯤꯕ, ꯂꯥꯏꯛ ꯇꯧꯈꯤꯕ ꯐꯣꯇꯣꯁꯤꯡꯗꯨ ꯁꯤꯗ ꯂꯣꯏ ꯂꯩꯔꯝꯃꯅꯤ꯫ ꯑꯗꯣ ꯑꯩ ꯉꯁꯤꯒꯤꯗꯤ ꯚꯤꯗꯤꯑꯣꯁꯤ ꯁ꯭ꯋꯥꯏꯗ ꯁꯨꯝ ꯂꯣꯏꯁꯤꯟꯖꯔꯒꯦ꯫ ꯃꯊꯪꯒꯤ ꯚꯤꯗꯤꯑꯣ ꯄꯥꯝꯃꯒꯁꯨ ꯀꯣꯃꯦꯟꯗ ꯍꯥꯏꯕꯤꯔꯛꯑꯣ, ꯑꯗꯨꯒ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯑꯃꯗꯤ ꯑꯩ